ꯑꯩꯗꯤ ꯅꯪꯒꯤ ꯃꯣꯡ ꯍꯥꯗꯕ ꯃꯇꯧꯁꯦ ꯌꯥꯝ ꯀꯜꯂꯛꯆꯩ ꯑꯗꯣ ꯅꯪꯅ ꯑꯩꯈꯣꯏꯗ ꯆꯠꯂꯨꯁꯤ ꯁꯨꯡꯌꯥ ꯌꯥꯗ꯭ꯔꯤꯁꯤ ꯀꯩꯒꯤꯅꯣ ꯅꯪꯅ ꯑꯩꯈꯣꯏꯗ ꯆꯠꯁꯦ ꯌꯥꯗ꯭ꯔꯕꯅꯤꯅ ꯑꯩꯅ ꯑꯣꯏꯅ ꯅꯣꯏꯗ ꯂꯥꯛꯑꯒꯦ ꯂꯥꯛꯄꯤꯅꯨ ꯅꯣꯏ ꯏꯅꯥꯛ ꯈꯨꯟꯕ ꯂꯥꯛꯄꯁꯦ ꯑꯩꯈꯣꯏ ꯏꯃꯨꯡꯗꯤ ꯌꯥꯝ ꯂꯥꯏꯔꯔꯦ ꯌꯥꯝ ꯏꯀꯥꯏꯖꯩ ꯃꯊꯪ ꯆꯍꯤꯗꯗꯤ ꯑꯩꯁꯨ ꯗꯦꯜꯂꯤꯗ ꯇꯝꯈ꯭ꯔꯅꯤ ꯏꯕꯥꯅꯤ ꯎꯅꯕꯁꯨ ꯐꯪꯉꯔꯣꯏ ꯇꯝꯕ ꯂꯣꯏꯔꯒ ꯎꯅꯁꯦ ꯅꯣꯏ ꯏꯃꯥꯗꯤ ꯅꯣꯏ ꯄꯥꯕꯨꯡ ꯂꯩꯇ꯭ꯔꯕꯁꯨ ꯑꯆꯧꯕ ꯑꯣꯐꯤꯁꯥꯔ ꯑꯣꯏꯍꯧꯕꯅꯤꯅ ꯌꯥꯝ ꯐꯩ ꯑꯩꯈꯣꯏ ꯏꯃꯥꯗꯤ ꯏꯟꯖꯥꯡ ꯅꯥꯄꯤ ꯌꯣꯟꯕꯤ ꯂꯥꯏꯔꯕꯤ ꯏꯃꯥꯅꯦ ꯆꯪꯉꯁꯦ Discarded electronic or ꯁꯦ DVD, radio, then battery. Na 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 na. ꯑꯩꯈꯣꯏ ꯂꯩꯀꯥꯏ ꯏꯕꯨꯡꯅꯦ ꯂꯥꯛꯏꯁꯦ ꯆꯠꯂꯣꯀꯣ ꯀꯅꯥꯅꯣ ꯃꯥꯗꯤ ꯃꯁꯛ ꯌꯥꯝ ꯐꯖꯩꯅ ꯏꯃꯥꯟꯅꯕꯤꯅꯦ ꯅꯃꯤꯠ ꯌꯥꯝ ꯉꯥꯎꯅꯨꯀꯣ ꯅ ꯃꯥꯏꯅꯧꯕꯤ ꯆꯠꯂꯦꯀꯣ ꯍꯣꯏ ꯕꯥꯏ Na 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 na. ꯌꯥꯔꯕ Na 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 na. ꯏꯃꯥ ꯍꯧꯖꯤꯛꯀꯤꯗꯣ ꯑꯩꯈꯣꯏ ꯏꯃꯥꯟꯅꯕꯤꯅꯦ ꯃꯔꯥꯏꯕꯛꯁꯨ ꯌꯥꯝ ꯊꯤꯔꯦ ꯃꯈꯣꯏ ꯄꯥꯕꯨꯡꯁꯨ ꯂꯩꯈꯤꯗ꯭ꯔꯦ ꯍꯥꯏ ꯑꯣ ꯃꯃꯤꯡꯗꯤ ꯀꯩ ꯀꯧꯋꯦ ꯃꯥꯏꯅꯧꯕꯤ ꯀꯧꯋꯦ ꯏꯃꯥ ꯍꯧꯖꯤꯛ ꯃꯥ ꯂꯧ ꯂꯥꯛꯏꯗꯣ ꯃꯣꯏ ꯂꯩꯀꯥꯏ ꯏꯕꯨꯡꯅꯦꯌꯦ 이마, 고모. 이마 아씨야, 라오. 라오 쩌지 이마 라오. 라오 쩌지 라오 라오 이베마. 까칼로 이마나 실리버세 낭기 파나나바 ngakta natro ibema to kapkano गाड़ी में माई ले कई दौड़गे ibema इजानो लौरसी माँ इजानो काइना बगा बोई मधु ओइबे यारो ये ibema इजानो 하다워 इजानो लौरसी इजानो काइना बगा बोई माँ 이붕어 가리 마마이 레요 이마 안강 레럼드레 이마 아이자 레럼드레 이마 아이자 망고 야로 이마 ibema 아이자 망고 야로 아이자 레럼드레 이마 아이자 비오 이마 아이자 망고 야로
ꯑꯩ ꯏꯁꯥꯃꯛ ꯃꯌꯥꯝ